Hairang Lairang channel na mayamgidamakta pujarakliba Phungga Wari asi channel asigi Phungga Wari bu leptana tabiriba Hairang Boithongdagi aikhogi marup Potshangbam Lamnganbi na thabirakpani hauzik mayamgi mafamda khudol tamjari Phungga Wari Pakhang Lamboibaa Thaina mamangaida lam amada masak yamna thiba Pakhang sari ama leirami mamanaba pumba nupi thiduna macha loina leinakhraba matam asi phawba Pakhang sari asidi masak thimanbana maram oiraga magini haibada nupi amata luhongsi haiba yaramde mayamna mahaki masak thiba sida yamna hainadaba phawrami amadi mahaki imung manungi miyoi singna phawba Pakhang sari asibu thawai biramde mataw asida Pakhang sari asi mathwa yamna nungairamde Pakhang sari miya marakta naitom tana hingba asida yamna penjaramde amadi mahak miya masibu amata uningdre amadi leiminaningdre nongma angan bayuk amada Pakhang sari aduna makok tahuriba masam singadu loina maru kokthokduna phingang setuna lam adubu thadokduna laklami Pakhang sarina leptana asum lakpada yamna ngamba amadi sauraba chingjao ama thengnarami Pakhang sari adu chingdol tamna kakhatuna lai ningduna laikre nongmagi aphangba uhai singsaduna chingdol asida naitom tana lenkre Pakhang sari asina lai ningduna lairiba ching asidagi awang pangna khara chatlaga laijinglam kauba pangchau chaudaba mi yamna tadaba piktak tauba khungang ama lairami khungang asida fajaraba manam nungsiraba haipa leipaldana pik thana hoba ningthiraba khungangni laijinglam asida punsiba kauba lamja ama leirami punsiba laijinglam asida leiriba mi mayam amagi thabak suduna magi nongmagi chananaba pukchak talami nongmadi laijinglam hairiba khungang asida usop ama pangthoklami usop asida punsibabu kon phengnanaba haiduna yumbuna neklami punsibana mayamgi chaba thakpa loibagi kolik phenglingaida yumbu asigi machanupi adubu michina haifetang uki punsibana mayumda halaklaba matamda maha thabak amata tawgani haiba khangdaba makhai yumbu adugi machanupigi wakhalda tawduna leirami nonganba ngaiba ngamlamde yum aduda chattuna yumbu adugi machanupi dubu uninglami yumbu asigi machanupibu yengningbana masa adu leita khidabana yengkhong ahanba mamli tawba matamda phamungdagi hogatuna yum adu tamna laklami aduga yum adugi konthongda hauriba sambalai adugi marumda masa adubu tumpap tasinduna lumduna yumbu adugi machanupi dubu thoklakpa ngaiduna laikre ngaihaki matungda mapung phana nongale yum aduda lairiba mipum khudingmak magi thabak taunari adubu sum yenglakpada punsibana yumbu adugi machanupi adudi uramde phana kuina ngaira phawba yumbu adugi machanupi uba phanglaktrabada punsiba mathwa yamna wajarami adubu numitna wato nomlaklaba matamda yumbu adugi machanupi adu makhutta ising punnama pairaduna thongal tana thoraktuna turel taba khong lambi aduda chatkirami punsiba yumbu adugi machanupina chatkraba matungda ngaihak leiraga punsibasu michina tanja yengladuna tapna sambalai marum adudagi thoklaktuna yumbu adugi machanupigi matung inaraklami suminarakpana punsiba turel mapalda laptakna irujaduna leiriba yumbu adugi machanupibu urami madu ubada punsiba khongnang pambi amagi marumda changsinduna leiraga lona yumbu adugi machanupibu yengjai
ꯌꯨꯝꯕꯨ ꯑꯗꯨꯒꯤ ꯃꯆꯥꯅꯨꯄꯤꯅ ꯏꯔꯨꯖꯕ ꯂꯣꯏꯔꯗꯨꯅ ꯇꯨꯔꯦꯜꯗꯒꯤ ꯀꯥꯈꯠꯂꯛꯇꯨꯅ ꯃꯌꯨꯝ ꯇꯥꯕ ꯑꯗꯣꯝꯗ ꯂꯥꯛꯄꯗ ꯄꯨꯟꯁꯤꯕꯅ ꯂꯣꯠꯂꯤꯕ ꯈꯣꯡꯅꯥꯡ ꯑꯗꯨ ꯌꯧꯔꯛꯄꯗ ꯄꯨꯟꯁꯤꯕꯅ ꯅꯥꯔꯣꯟꯗꯒꯤ ꯌꯨꯝꯕꯨꯒꯤ ꯃꯆꯥꯅꯨꯄꯤ ꯑꯗꯨꯒꯤ ꯃꯈꯨꯠ ꯈꯨꯗꯥꯡ ꯄꯥꯏꯔꯨꯔꯦ꯫ ꯃꯗꯨꯗ ꯌꯨꯝꯕꯨꯒꯤ ꯃꯆꯥꯅꯨꯄꯤ ꯑꯗꯨ ꯈꯪꯂꯥꯎ ꯂꯥꯎꯔꯝꯃꯤ ꯑꯗꯨꯒ ꯃꯈ꯭ꯋꯥꯡꯗ ꯌꯦꯞꯂꯤꯕ ꯏꯁꯤꯡ ꯄꯨꯟ ꯑꯗꯨ ꯂꯩꯃꯥꯏꯗ ꯊꯥꯗꯗꯨꯅ ꯄꯨꯡꯀꯥꯏ ꯀꯥꯏꯔꯦ꯫ ꯌꯨꯝꯕꯨꯒꯤ ꯃꯆꯥꯅꯨꯄꯤ ꯑꯗꯨꯅ ꯈꯪꯂꯥꯎ ꯂꯥꯎꯔꯛꯄꯗ ꯄꯨꯟꯁꯤꯕꯅ ꯌꯥꯝꯅ ꯊꯨꯅ ꯅꯨꯄꯤ ꯑꯗꯨꯒꯤ ꯃꯆꯤꯟ ꯑꯗꯨꯕꯨ ꯃꯦꯜꯂꯝꯃꯤ ꯑꯗꯨꯒ ꯈꯣꯡꯅꯥꯡ ꯑꯗꯨꯒꯤ ꯃꯈꯣꯡꯗ ꯆꯪꯁꯤꯟꯗꯨꯅ ꯐꯝꯍꯜꯂꯒ ꯄꯨꯟꯁꯤꯕꯅ ꯌꯨꯝꯕꯨ ꯑꯗꯨꯒꯤ ꯃꯆꯥꯅꯨꯄꯤ ꯑꯗꯨꯗ ꯍꯥꯏꯔꯛꯏ, "ꯃꯐꯝꯁꯤꯗ ꯇꯨꯃꯤꯟꯅ ꯐꯝꯃꯨ꯫ ꯀꯔꯤꯒꯨꯝꯕ ꯍꯦꯛ ꯂꯥꯎꯔꯕ ꯑꯩꯅ ꯅꯪꯕꯨ ꯁꯣꯏꯗꯅ ꯍꯥꯠꯀꯅꯤ꯫ ꯂꯥꯎꯗ꯭ꯔꯒꯗꯤ ꯑꯩ ꯅꯪꯉꯣꯟꯗ ꯀꯔꯤꯁꯨ ꯇꯧꯔꯣꯏ꯫ ꯋꯥꯔꯤ ꯅꯤꯡꯊꯤꯅ ꯁꯥꯟꯅꯁꯤ"꯫ ꯑꯁꯨꯝꯅ ꯍꯥꯏꯅꯔꯒ ꯃꯆꯤꯟ ꯃꯦꯜꯂꯝꯕ ꯃꯈꯨꯠ ꯑꯗꯨ ꯂꯧꯊꯣꯛꯂꯒ ꯇꯞꯅ ꯍꯥꯏꯔꯛꯏ, "ꯅꯍꯥꯛꯀꯤ ꯅꯃꯤꯡꯕꯨ ꯀꯔꯤ ꯀꯧꯕꯒꯦ"? ꯌꯨꯝꯕꯨꯒꯤ ꯃꯆꯥꯅꯨꯄꯤ ꯑꯗꯨꯅ ꯈꯤꯇꯛ ꯇꯧꯅ ꯈꯨꯝꯂꯛꯏ, "ꯑꯩꯒꯤ ꯏꯃꯤꯡ ꯊꯣꯏꯍꯦꯟꯕꯤ ꯀꯧꯏ"꯫ ꯄꯨꯟꯁꯤꯕꯅ ꯑꯃꯨꯛ ꯍꯥꯏꯔꯛꯏ, "ꯃꯤꯡ ꯑꯁꯤꯗꯤ ꯑꯣꯟꯊꯣꯛꯅ ꯐꯖꯈ꯭ꯔꯦꯗ꯫ ꯑꯗꯣ ꯅꯪ ꯅꯨꯡꯇꯤꯒꯤ ꯁꯨꯡꯉꯩ ꯃꯇꯝ ꯑꯁꯤꯗ ꯇꯨꯔꯦꯜ ꯑꯁꯤꯗ ꯂꯥꯛꯎ ꯑꯗꯨꯒ ꯑꯩꯈꯣꯏ ꯑꯅꯤ ꯋꯥꯔꯤ ꯁꯥꯁꯤ꯫ ꯀꯔꯤꯒꯨꯝꯕ ꯍꯦꯛ ꯊꯧꯑꯣꯏꯗꯅ ꯂꯥꯛꯇ꯭ꯔꯕ ꯅꯪꯒꯤ ꯑꯐꯕ ꯑꯣꯏꯔꯣꯏ"꯫ ꯊꯣꯏꯍꯦꯟꯕꯤꯁꯨ ꯀꯤꯅ ꯍꯣꯏ ꯍꯥꯏꯔꯝꯂꯒ ꯃꯌꯨꯝ ꯌꯧꯅꯕ ꯆꯠꯈ꯭ꯔꯦ꯫ ꯅꯨꯃꯤꯠ ꯑꯁꯤꯗꯒꯤ ꯍꯧꯅ ꯅꯨꯃꯤꯠꯅ ꯋꯥꯇꯣꯟ ꯂꯣꯝꯂꯛꯄ ꯃꯇꯝꯗ ꯄꯨꯟꯁꯤꯕ ꯑꯃꯗꯤ ꯊꯣꯏꯍꯦꯟꯕꯤ ꯎꯅꯔꯝꯃꯤ꯫ ꯃꯇꯝ ꯀꯨꯏꯅ ꯂꯣꯏꯅꯔꯛꯄꯅ ꯇꯁꯦꯡ-ꯇꯁꯦꯡꯅ ꯊꯣꯏꯍꯦꯟꯕꯤ ꯑꯃꯗꯤ ꯄꯨꯟꯁꯤꯕ ꯅꯨꯡꯁꯤꯅꯔꯦ꯫ ꯑꯅꯤ ꯑꯁꯤ ꯅꯣꯡꯃꯇ ꯎꯅꯍꯧꯗ꯭ꯔꯕꯗꯤ ꯂꯩꯕ ꯉꯝꯅꯗ꯭ꯔꯦ꯫ ꯑꯗꯨꯕꯨ ꯏꯈꯪ ꯈꯪꯍꯧꯗꯅ ꯊꯣꯏꯍꯦꯟꯕꯤ ꯌꯨꯝꯗꯒꯤ ꯃꯄꯥꯜ ꯊꯣꯔꯛꯈꯤꯗꯦ꯫ ꯅꯨꯃꯤꯠ ꯀꯌꯥꯅꯤ ꯊꯣꯏꯍꯦꯟꯕꯤ ꯎꯈꯤꯗꯕꯗ ꯀꯀꯥꯎꯅꯔꯕ ꯄꯨꯟꯁꯤꯕꯅ ꯑꯌꯨꯛ ꯅꯨꯃꯤꯗꯥꯡ ꯅꯣꯡꯖꯨ ꯅꯨꯡꯁꯥ ꯃꯔꯛꯇ ꯆꯥꯕ ꯊꯛꯄ ꯆꯪꯗꯕ ꯃꯈꯩ ꯊꯣꯏꯍꯦꯟꯕꯤꯒꯤ ꯊꯣꯡꯒꯥꯜꯗ ꯊꯣꯏꯍꯦꯟꯕꯤ ꯊꯣꯛꯂꯛꯄ ꯉꯥꯏꯔꯝꯃꯤ꯫ ꯑꯆꯠ ꯑꯋꯣꯛ ꯀꯌꯥꯅ ꯄꯨꯟꯁꯤꯕꯒꯤ ꯃꯇꯧ ꯑꯁꯤꯕꯨ ꯊꯥꯉꯩ ꯁꯦꯡꯅ ꯅꯨꯡꯉꯥꯏꯔꯝꯗꯦ꯫ ꯑꯗꯨꯕꯨ ꯊꯣꯏꯍꯦꯟꯕꯤꯗꯤ ꯃꯁꯥ ꯉꯝꯗꯕꯗꯒꯤ ꯐꯃꯨꯡꯗ ꯐꯝꯁꯦꯟꯅꯗꯨꯅ ꯂꯩꯔꯦ꯫ ꯅꯣꯡꯃꯗꯤ ꯏꯈꯪ ꯈꯪꯍꯧꯗꯅ ꯊꯣꯏꯍꯦꯟꯕꯤ ꯊꯋꯥꯏꯒ ꯍꯛꯆꯥꯡꯒ ꯈꯥꯏꯅꯔꯦ꯫ ꯊꯣꯏꯍꯦꯟꯕꯤ ꯂꯩꯈꯤꯗ꯭ꯔꯦ ꯈꯪꯂꯕꯗ ꯄꯨꯟꯁꯤꯕ ꯂꯥꯏꯖꯤꯡꯂꯝ ꯑꯁꯤꯒꯤ ꯈ꯭ꯋꯥꯏꯗꯒꯤ ꯍꯦꯟꯅ ꯍꯩꯕꯤ ꯑꯃꯥꯏꯕꯤ ꯑꯃꯒꯤ ꯃꯅꯥꯛꯇ ꯆꯦꯜꯂꯛꯇꯨꯅ ꯊꯣꯏꯍꯦꯟꯕꯤꯕꯨ ꯍꯤꯡꯒꯠꯍꯟꯕꯤꯌꯨ ꯍꯥꯏꯅ ꯃꯈꯣꯡ ꯀꯣꯟꯗꯨꯅ ꯀꯞꯂꯒ ꯍꯥꯏꯖꯔꯝꯃꯤ꯫ ꯎꯄꯥꯏ ꯂꯩꯇ꯭ꯔꯕꯗ ꯑꯃꯥꯏꯕꯤ ꯑꯗꯨꯅ ꯄꯨꯟꯁꯤꯕꯗ ꯍꯥꯏꯔꯛꯏ, "ꯂꯥꯏꯖꯤꯡꯂꯝ ꯑꯁꯤꯗꯒꯤ ꯈꯥ ꯊꯪꯕ ꯔꯣꯝꯗ ꯈꯔ ꯆꯠꯂꯒ ꯑꯉꯝꯕ ꯆꯤꯡꯖꯥꯎ ꯑꯃ ꯂꯩꯔꯝꯒꯅꯤ꯫ ꯆꯤꯡꯖꯥꯎ ꯑꯁꯤꯒꯤ ꯃꯇꯣꯟꯗ ꯄꯥꯈꯪ ꯂꯝꯕꯣꯏꯕ ꯂꯥꯏꯅꯤꯡꯕ ꯑꯃ ꯂꯩꯕꯅꯤ꯫ ꯃꯥꯒꯤ ꯃꯅꯥꯛꯇ ꯆꯠꯂꯕꯗꯤ ꯅꯨꯄꯤ ꯃꯆꯥ ꯑꯗꯨ ꯍꯤꯡꯒꯠꯂꯛꯄꯁꯨ ꯌꯥꯏ"꯫ ꯃꯗꯨꯗꯒꯤ ꯄꯨꯟꯁꯤꯕꯅ ꯆꯦꯟꯆꯠ ꯆꯠꯇꯨꯅ ꯊꯣꯏꯍꯦꯟꯕꯤꯒꯤ ꯃꯅꯥꯛꯇ ꯂꯥꯛꯏ꯫ ꯄꯨꯟꯁꯤꯕꯅ ꯊꯣꯏꯍꯦꯟꯕꯤꯒꯤ ꯃꯅꯥꯛ ꯌꯧꯔꯛꯄ ꯃꯇꯝꯗꯗꯤ ꯊꯣꯏꯍꯦꯟꯕꯤꯒꯤ ꯊꯋꯥꯏ ꯌꯥꯎꯗ꯭ꯔꯕ ꯍꯛꯆꯥꯡ ꯑꯗꯨꯕꯨ ꯃꯩ ꯆꯨꯔꯝꯗꯧꯔꯦ꯫ ꯑꯗꯨꯕꯨ ꯊꯣꯏꯍꯦꯟꯕꯤꯒꯤ ꯅꯨꯡꯁꯤꯕꯅ ꯉꯥꯎꯔꯕ ꯄꯨꯟꯁꯤꯕꯅ ꯃꯩ ꯆꯨꯕ ꯑꯗꯨꯕꯨ ꯈꯥꯝꯂꯝꯃꯤ꯫ ꯑꯗꯨꯒ ꯃꯌꯥꯝꯗ ꯊꯣꯏꯍꯦꯟꯕꯤ ꯁꯣꯏꯗꯅ ꯍꯤꯡꯒꯠꯂꯛꯈꯤꯒꯅꯤ ꯍꯥꯏꯕꯒꯤ ꯊꯥꯖꯕ ꯄꯤꯔꯝꯂꯒ ꯀꯨ ꯃꯅꯨꯡꯗꯒꯤ ꯊꯣꯏꯍꯦꯟꯕꯤꯕꯨ ꯂꯧꯈꯠꯇꯨꯅ ꯃꯌꯥꯡꯂꯦꯟꯗ ꯊꯥꯡꯒꯠꯇꯨꯅ ꯄꯥꯈꯪ ꯂꯝꯕꯣꯏꯕ ꯑꯗꯨꯅ ꯂꯩꯔꯤꯕ ꯆꯤꯡꯗꯣꯜ ꯑꯗꯨ ꯇꯥꯟꯅ ꯂꯥꯛꯂꯝꯃꯤ꯫ ꯆꯤꯡꯗꯣꯜ ꯑꯗꯨ ꯌꯧꯔꯕꯗ ꯄꯨꯟꯁꯤꯕꯅ ꯄꯥꯈꯪ ꯂꯝꯕꯣꯏꯕ ꯑꯗꯨꯗ ꯃꯥꯒꯤ ꯊꯣꯏꯍꯦꯟꯕꯤꯕꯨ ꯍꯤꯡꯒꯠꯍꯟꯕꯤꯌꯨ ꯍꯥꯏꯖꯩ꯫ ꯑꯗꯨꯕꯨ ꯄꯥꯈꯪ ꯂꯝꯕꯣꯏꯕ ꯑꯗꯨꯅ ꯄꯨꯟꯁꯤꯕꯕꯨ ꯊꯦꯝꯖꯤꯜꯂꯦ, ꯑꯁꯤꯕꯕꯨ ꯍꯤꯡꯍꯟꯕꯗꯤ ꯌꯥꯔꯣꯏ ꯍꯥꯏꯗꯨꯅ꯫ ꯑꯗꯨꯕꯨ ꯄꯨꯟꯁꯤꯕꯅ ꯌꯥꯃꯟꯗꯕꯗꯒꯤ ꯄꯥꯈꯪ ꯂꯝꯕꯣꯏꯕ ꯑꯗꯨꯅ ꯄꯨꯟꯁꯤꯕꯒꯤ ꯍꯤꯡꯒꯗꯧꯔꯤꯕ ꯄꯨꯟꯁꯤ ꯃꯇꯦꯛ ꯑꯃ ꯂꯧꯊꯣꯛꯇꯨꯅ ꯊꯣꯏꯍꯦꯟꯕꯤꯗ ꯍꯥꯞꯆꯤꯟꯕꯤꯗꯨꯅ ꯊꯣꯏꯍꯦꯟꯕꯤꯕꯨ ꯍꯤꯡꯒꯠꯍꯜꯂꯤ꯫ ꯑꯗꯨꯒ ꯄꯥꯈꯪ ꯂꯝꯕꯣꯏꯕꯅ ꯊꯣꯏꯍꯦꯟꯕꯤ ꯑꯃꯗꯤ ꯄꯨꯟꯁꯤꯕꯗ ꯍꯥꯏꯔꯛꯏ, "ꯅꯈꯣꯏ ꯑꯅꯤ ꯅꯃꯤꯠꯇ ꯅꯆꯥ ꯑꯃ ꯎꯔꯕ ꯃꯇꯨꯡ ꯊꯥꯕꯨꯝ 3 ꯁꯨꯕꯗ ꯁꯣꯏꯗꯅ ꯁꯤꯔꯒꯅꯤ꯫ ꯑꯗꯨꯅ ꯅꯈꯣꯏ ꯑꯅꯤꯅ ꯄꯣꯛꯄ ꯅꯆꯥꯗꯣ ꯊꯥꯕꯨꯝ 3 ꯁꯨꯒꯗꯕ ꯅꯣꯡꯃ ꯋꯥꯠꯂꯤꯉꯩꯗ ꯑꯩꯒꯤ ꯏꯐꯝꯗ ꯁꯤꯟꯅꯧ"꯫ ꯊꯣꯏꯍꯦꯟꯕꯤ ꯑꯃꯁꯨꯡ ꯄꯨꯟꯁꯤꯕ ꯋꯥꯐꯝ ꯑꯗꯨ ꯌꯥꯔꯦ꯫ ꯊꯧꯗꯣꯛ ꯑꯁꯤ ꯆꯤꯟ ꯑꯃꯗꯒꯤ ꯆꯤꯟ ꯑꯃꯗ ꯑꯁꯨꯝ ꯁꯟꯗꯣꯔꯛꯄꯅ ꯄꯥꯈꯪ ꯂꯝꯕꯣꯏꯕ ꯑꯁꯤꯒꯤ ꯂꯝ ꯑꯗꯨꯗꯁꯨ ꯏꯁꯤꯡ ꯏꯆꯥꯎꯒꯨꯝꯅ ꯁꯟꯗꯣꯔꯛꯂꯤ꯫ ꯂꯝ ꯑꯁꯤꯗ ꯂꯩꯔꯤꯕ ꯃꯤꯄꯨꯝ ꯈꯨꯗꯤꯡꯃꯛ ꯄꯥꯈꯪ ꯂꯝꯕꯣꯏꯕ ꯑꯁꯤ ꯃꯈꯣꯏꯅ ꯃꯇꯝ ꯑꯃꯗ ꯃꯁꯛ ꯊꯤ ꯍꯥꯏꯗꯨꯅ ꯇꯥꯊꯤ ꯇꯥꯑꯣꯏꯅ ꯇꯧꯈꯤꯕ ꯄꯥꯈꯪ ꯁꯥꯔꯤ ꯑꯗꯨꯅꯤ ꯍꯥꯏꯕ ꯈꯪꯂꯝꯃꯤ꯫ ꯃꯈꯣꯏꯅ ꯄꯥꯈꯪ ꯂꯝꯕꯣꯏꯕ ꯑꯗꯨꯗ ꯃꯁꯛ ꯊꯤ ꯍꯥꯏꯗꯨꯅ
ꯍꯪꯒꯣꯏꯗꯨꯅ ꯊꯥꯏꯅ ꯇꯧꯈꯤꯕ ꯑꯃꯗꯤ ꯉꯥꯡꯈꯤꯕ ꯃꯌꯥꯝ ꯑꯗꯨ ꯅꯤꯡꯁꯤꯡꯂꯒ ꯌꯥꯝꯅ ꯅꯤꯡꯉꯝꯗꯕ ꯐꯥꯎꯔꯝꯃꯤ꯫ ꯃꯇꯝꯅ ꯑꯁꯨꯝ ꯍꯧꯈꯤꯕꯅ ꯉꯁꯤꯗꯤ ꯊꯣꯏꯍꯦꯟꯕꯤ ꯑꯃꯗꯤ ꯄꯨꯟꯁꯤꯕ ꯃꯆꯥꯅꯨꯄꯤ ꯑꯃ ꯐꯪꯖꯔꯝꯃꯤ꯫ ꯄꯥꯈꯪ ꯂꯝꯕꯣꯏꯕꯅ ꯍꯥꯏꯔꯛꯄꯒꯤ ꯃꯇꯨꯡ ꯏꯟꯅ ꯊꯥꯕꯨꯝ 3 ꯁꯨꯒꯗꯕ ꯅꯣꯡꯃ ꯋꯥꯠꯂꯤꯉꯩꯗ ꯄꯥꯈꯪ ꯂꯝꯕꯣꯏꯕꯗ ꯑꯉꯥꯡ ꯑꯁꯤꯕꯨ ꯄꯨꯟꯁꯤꯕ ꯑꯃꯗꯤ ꯊꯣꯏꯍꯦꯟꯕꯤꯅ ꯀꯠꯂꯝꯃꯤ꯫ ꯑꯉꯥꯡ ꯑꯁꯤꯒꯤ ꯃꯃꯥ ꯃꯄꯥ ꯆꯠꯈ꯭ꯔꯕꯗ ꯄꯥꯈꯪ ꯂꯝꯕꯣꯏꯕꯅ ꯑꯉꯥꯡ ꯑꯁꯤꯕꯨ ꯅꯨꯡꯄꯥꯛ ꯑꯃꯗ ꯊꯝꯃꯤ꯫ ꯑꯗꯨꯒ ꯃꯍꯥꯛꯀꯤ ꯃꯤꯇ꯭ꯔꯪꯒꯤ ꯁꯛꯇꯤꯅ ꯆꯤꯡꯗꯣꯜ ꯑꯁꯤꯒꯤ ꯅꯣꯡꯄꯣꯛ ꯊꯪꯕ ꯃꯥꯏꯀꯩ ꯑꯃꯗ ꯃꯤꯇ꯭ꯔꯪꯒꯤ ꯌꯨꯝ ꯑꯃ ꯁꯥꯔꯤ꯫ ꯌꯨꯝ ꯑꯁꯤꯒꯤ ꯃꯅꯨꯡꯗ ꯑꯉꯥꯡ ꯑꯁꯤꯕꯨ ꯁꯦꯟꯅꯅꯕ ꯍꯥꯏꯗꯨꯅ ꯃꯤꯇ꯭ꯔꯪꯒꯤ ꯁꯛꯇꯤꯅ ꯎꯃꯥꯏꯕꯤ ꯑꯃꯕꯨ ꯊꯣꯛꯍꯜꯂꯤ꯫ ꯃꯤꯇ꯭ꯔꯪꯒꯤ ꯁꯛꯇꯤꯅ ꯁꯦꯝꯈꯤꯕ ꯎꯃꯥꯏꯕꯤ ꯑꯁꯤꯗ ꯄꯥꯈꯪ ꯂꯝꯕꯣꯏꯕꯅ ꯑꯉꯥꯡ ꯑꯗꯨ ꯄꯤꯔꯒ ꯍꯥꯏꯔꯛꯏ, "ꯑꯉꯥꯡ ꯑꯁꯤ ꯅꯍꯥꯛꯅ ꯂꯩꯁꯥꯕꯤ ꯐꯥꯗ꯭ꯔꯤ ꯐꯥꯎꯕ ꯁꯦꯟꯅꯧ꯫ ꯑꯉꯥꯡ ꯑꯁꯤꯅ ꯂꯩꯁꯥꯕꯤ ꯐꯥꯔꯕ ꯃꯇꯝꯗ ꯑꯩ ꯌꯨꯝ ꯑꯁꯤꯗ ꯂꯥꯛꯀꯅꯤ꯫ ꯑꯉꯥꯡ ꯑꯁꯤꯕꯨ ꯑꯩꯒꯤ ꯅꯨꯄꯤ ꯑꯣꯏꯒꯅꯤ꯫ ꯑꯗꯨꯒ ꯑꯉꯥꯡ ꯑꯁꯤꯅ ꯑꯩꯒꯤ ꯅꯨꯄꯤ ꯑꯣꯏꯔꯕ ꯃꯇꯝꯗ ꯑꯩꯒꯤ ꯑꯊꯤꯕ ꯁꯛ ꯑꯁꯤ ꯃꯥꯡꯈꯤꯒꯅꯤ꯫ ꯑꯗꯨꯅ ꯎꯃꯥꯏꯕꯤ ꯅꯍꯥꯛꯅ ꯑꯉꯥꯡ ꯑꯁꯤꯕꯨ ꯌꯨꯝꯕꯥꯜꯂꯣꯟ ꯅꯤꯡꯊꯤꯅ ꯇꯝꯕꯤꯒꯗꯕꯅꯤ꯫ ꯑꯗꯨꯒ ꯑꯉꯥꯡ ꯑꯁꯤꯒꯤ ꯃꯤꯡꯅ ꯇꯝꯐꯥ ꯍꯥꯏꯅ ꯊꯣꯜꯂꯕꯅꯤ꯫ ꯑꯉꯥꯡ ꯑꯁꯤꯅ ꯋꯥꯈꯜ ꯃꯄꯨꯡ ꯐꯥꯔꯛꯂꯕ ꯃꯇꯝꯗ ꯅꯪꯅ ꯑꯩꯒꯤ ꯋꯥꯔꯤꯁꯤꯕꯨ ꯑꯉꯥꯡ ꯑꯁꯤꯗ ꯂꯤꯊꯣꯛꯄ ꯌꯥꯗꯦ꯫ ꯎꯃꯥꯏꯕꯤ ꯑꯗꯨꯁꯨ ꯄꯥꯈꯪ ꯂꯝꯕꯣꯏꯕꯅ ꯍꯥꯏꯔꯤꯕ ꯑꯗꯨ ꯍꯣꯏ ꯍꯥꯏꯅ ꯌꯥꯔꯦ꯫ ꯑꯗꯨꯒ ꯑꯉꯥꯡ ꯑꯗꯨꯕꯨ ꯌꯨꯝ ꯃꯅꯨꯡꯗ ꯄꯨꯁꯤꯟꯈ꯭ꯔꯦ꯫ ꯑꯉꯥꯡ ꯑꯁꯤ ꯄꯨꯁꯤꯟꯗꯨꯅ ꯌꯨꯝ ꯃꯅꯨꯡꯗ ꯆꯪꯈ꯭ꯔꯕꯗ ꯄꯥꯈꯪ ꯂꯝꯕꯣꯏꯕ ꯌꯨꯝ ꯑꯁꯤꯒꯤ ꯊꯣꯡ ꯊꯣꯡꯅꯥꯎ ꯄꯨꯝꯕ ꯃꯤꯇ꯭ꯔꯪꯒꯤ ꯁꯛꯇꯤꯅ ꯂꯣꯟꯁꯤꯜꯂꯤ꯫ ꯑꯗꯨꯒ ꯄꯥꯈꯪ ꯂꯝꯕꯣꯏꯕ ꯌꯨꯝ ꯑꯁꯤꯒꯤ ꯅꯥꯀꯟꯗ ꯍꯧꯔꯤꯕ ꯍꯩꯅꯧ ꯄꯥꯝꯕꯤ ꯑꯗꯨꯒꯤ ꯃꯈꯣꯡꯗ ꯐꯝꯗꯨꯅ ꯃꯃꯤꯠ ꯆꯦꯖꯦꯠ ꯑꯣꯏꯁꯤꯟꯗꯨꯅ ꯂꯥꯏꯅꯤꯡꯈ꯭ꯔꯦ꯫ ꯌꯨꯝ ꯃꯅꯨꯡ ꯑꯗꯨꯗ ꯎꯃꯥꯏꯕꯤꯅ ꯇꯝꯐꯥꯕꯨ ꯆꯥꯎꯅꯅꯕ ꯅꯤꯡꯊꯤꯅ ꯌꯣꯛꯂꯤ꯫ ꯌꯨꯝ ꯃꯅꯨꯡ ꯑꯗꯨ ꯃꯄꯥꯟ ꯊꯣꯛꯄ ꯌꯥꯗ꯭ꯔꯕꯁꯨ ꯆꯥꯅ ꯊꯛꯅꯕ ꯑꯃꯗꯤ ꯁꯦꯠꯅꯅꯕ ꯐꯤꯖꯣꯜꯒꯤ ꯑꯋꯥꯕ ꯂꯩꯔꯝꯗꯦ꯫ ꯇꯝꯐꯥꯅ ꯄꯨꯡꯀꯛ ꯆꯥꯎꯔꯛꯄꯗꯒꯤ ꯍꯧꯅ ꯎꯃꯥꯏꯕꯤꯅ ꯃꯔꯣꯜ ꯐꯖꯅ ꯇꯝꯕꯤꯔꯝꯃꯤ꯫ ꯑꯗꯨꯒ ꯇꯝꯐꯥꯅ ꯆꯍꯤ 10 ꯁꯨꯔꯛꯄ ꯑꯗꯨꯋꯥꯏꯗꯒꯤ ꯌꯨꯝꯕꯥꯜꯂꯣꯟ ꯅꯤꯡꯊꯤꯅ ꯇꯥꯛꯄꯤ ꯇꯝꯕꯤꯔꯝꯃꯤ꯫ ꯑꯁꯨꯝꯅ ꯁꯨꯝ ꯍꯧꯈꯤꯕꯅ ꯇꯝꯐꯥ ꯑꯗꯨ ꯂꯩꯁꯥꯕꯤ ꯄꯨꯡꯀꯛ ꯐꯥꯔꯛꯂꯤ꯫ ꯌꯦꯡꯕꯒꯤ ꯄꯦꯟꯕ ꯅꯥꯏꯗ꯭ꯔꯦ, ꯃꯤꯠꯐꯝ ꯍꯣꯡꯕ ꯉꯝꯗ꯭ꯔꯦ꯫ ꯃꯄꯨꯡ ꯐꯥꯔꯕꯤ ꯂꯩꯁꯥꯕꯤ ꯑꯃ ꯍꯥꯏꯕꯗꯨ ꯑꯣꯏꯔꯦ꯫ ꯅꯣꯡꯃ ꯇꯝꯐꯥꯅ ꯐꯤ ꯊꯨꯞꯂꯒ ꯂꯩꯕ ꯃꯇꯝ ꯑꯗꯨꯗ ꯃꯇꯝ ꯆꯨꯞꯄꯗ ꯂꯣꯜꯂꯒ ꯂꯩꯕ ꯊꯣꯡ ꯑꯗꯨ ꯅꯤꯛꯄ ꯃꯈꯩ ꯊꯤꯜꯂꯛꯂꯝꯃꯤ꯫ ꯇꯝꯐꯥ ꯇꯧꯔꯤꯕ ꯃꯇꯧ ꯑꯗꯨ ꯎꯕꯗ ꯉꯛꯇꯨꯅ ꯊꯣꯡ ꯑꯗꯨꯒꯤ ꯃꯅꯥꯛꯇ ꯆꯪꯁꯤꯜꯂꯒ ꯊꯣꯡ ꯑꯗꯨ ꯃꯈꯨꯠꯅ ꯁꯣꯛꯂꯨꯔꯦ꯫ ꯊꯣꯡ ꯑꯗꯨ ꯃꯈꯨꯠꯅ ꯍꯦꯛ ꯁꯣꯛꯄ ꯃꯇꯝꯗ ꯊꯣꯡ ꯑꯗꯨ ꯃꯇꯣꯝꯇ ꯍꯥꯡꯗꯣꯔꯛꯈꯤ꯫ ꯑꯗꯨꯗꯒꯤ ꯊꯣꯡ ꯑꯗꯨꯒꯤ ꯃꯅꯥꯛꯇ ꯌꯦꯡꯕꯗ ꯑꯀꯤꯕ ꯐꯪꯅ ꯊꯤꯔꯕ ꯍꯅꯨꯕ ꯑꯃ ꯂꯦꯞꯂꯒ ꯂꯩꯔꯝꯕꯗꯨ ꯇꯝꯐꯥꯅ ꯎꯔꯦ꯫ ꯇꯝꯐꯥ ꯁꯛꯇꯝ ꯑꯗꯨ ꯎꯕꯗ ꯏ ꯍꯥꯏꯔꯝꯂꯒ ꯃꯀꯣꯛ ꯉꯥꯎꯗꯨꯅ ꯂꯩꯃꯥꯏꯗ ꯒ꯭ꯌꯥꯟ ꯃꯥꯡꯗꯨꯅ ꯇꯥꯈ꯭ꯔꯦ꯫ ꯍꯅꯨꯕ ꯑꯁꯤ ꯑꯇꯩ ꯀꯅꯥꯁꯨ ꯅꯠꯇꯦ, ꯄꯥꯈꯪ ꯂꯝꯕꯣꯏꯕꯗꯨꯅꯤ꯫ ꯍꯅꯨꯕ ꯄꯥꯈꯪ ꯂꯝꯕꯣꯏꯕ ꯑꯁꯤꯅ ꯇꯝꯐꯥꯕꯨ ꯀꯣꯟꯈꯠꯇꯨꯅ ꯐꯃꯨꯡꯗ ꯄꯨꯁꯤꯟꯗꯨꯅ ꯊꯝꯃꯤ꯫ ꯑꯗꯨꯕꯨ ꯇꯝꯐꯥꯗꯤ ꯒ꯭ꯌꯥꯟ ꯇꯥꯗ꯭ꯔꯦ꯫ ꯄꯥꯈꯪ ꯂꯝꯕꯣꯏꯕꯅ ꯎꯃꯥꯏꯕꯤꯕꯨ ꯃꯤꯇ꯭ꯔꯪ ꯇꯧꯗꯨꯅ ꯂꯩꯍꯜꯂꯝꯕ ꯑꯗꯨ ꯃꯥꯡꯍꯟꯈ꯭ꯔꯦ꯫ ꯑꯗꯨꯒ ꯇꯝꯐꯥꯕꯨꯅ ꯏꯁꯤꯡ ꯊꯥꯗꯨꯅ ꯂꯥꯛꯅꯩ꯫ ꯇꯝꯐꯥꯅ ꯒ꯭ꯌꯥꯟ ꯂꯥꯛꯄꯗ ꯃꯅꯥꯛꯇ ꯄꯥꯈꯪ ꯂꯝꯕꯣꯏꯕ ꯍꯅꯨꯕ ꯂꯩꯔꯝꯕ ꯑꯗꯨ ꯎꯕꯗ ꯌꯥꯝꯅ ꯍꯩꯅꯔꯝꯗꯦ꯫ ꯇꯝꯐꯥꯅ ꯌꯨꯝ ꯑꯗꯨꯒꯤ ꯃꯅꯨꯡꯗ ꯎꯃꯥꯏꯕꯤꯕꯨ ꯀꯣꯏꯊꯤ ꯊꯤꯕꯗ ꯎꯃꯥꯏꯕꯤ ꯊꯤꯕ ꯐꯪꯂꯝꯗꯦ꯫ ꯎꯃꯥꯏꯕꯤ ꯊꯤꯕ ꯐꯪꯗ꯭ꯔꯕꯗ ꯇꯝꯐꯥ ꯌꯥꯝꯅ ꯀꯞꯈꯤ꯫ ꯎꯄꯥꯏ ꯂꯩꯇ ꯍꯅꯨꯕ ꯑꯗꯨꯒ ꯌꯨꯝ ꯃꯅꯨꯡꯗ ꯂꯩꯕ ꯇꯥꯔꯝꯃꯤ꯫ ꯇꯝꯐꯥꯗꯤ ꯍꯅꯨꯕ ꯑꯁꯤꯕꯨ ꯎꯗꯅꯕ ꯍꯥꯏꯗꯨꯅ ꯀꯣꯏꯆꯦꯟ ꯆꯦꯟꯕꯅ ꯃꯊꯧ ꯑꯣꯏꯔꯝꯃꯤ꯫ ꯑꯗꯨꯕꯨ ꯃꯇꯝ ꯀꯌꯥ ꯍꯧꯈ꯭ꯔꯦ꯫ ꯍꯅꯨꯕ ꯄꯥꯈꯪ ꯂꯝꯕꯣꯏꯕ ꯑꯁꯤꯒꯤ ꯆꯪꯈꯣꯟꯕ ꯃꯇꯧ ꯀꯌꯥꯅ ꯇꯝꯐꯥ ꯍꯅꯨꯕ ꯄꯥꯈꯪ ꯂꯝꯕꯣꯏꯕ ꯑꯁꯤꯒꯤ ꯃꯅꯥꯛꯇꯗ ꯂꯩꯅꯤꯡꯕ ꯐꯥꯎꯍꯜꯂꯤ꯫ ꯑꯁꯨꯝꯅ ꯇꯠꯅ ꯊꯥꯅꯕ ꯇꯧꯗꯅ ꯌꯥꯝꯅ ꯅꯛꯁꯤꯟꯅ ꯂꯣꯏꯅꯔꯛꯄꯗꯒꯤ ꯇꯝꯐꯥꯅ ꯍꯅꯨꯕ ꯄꯥꯈꯪ ꯂꯝꯕꯣꯏꯕ ꯑꯁꯤꯕꯨ ꯅꯨꯡꯁꯤꯕ ꯐꯥꯎꯔꯛꯂꯝꯃꯤ꯫ ꯅꯨꯡꯁꯤꯕꯒꯤ ꯃꯌꯥꯏꯅ ꯀꯟꯈꯤꯕꯅ ꯅꯣꯡꯃꯗꯤ ꯐꯥꯖꯤꯟꯕ ꯉꯝꯍꯧꯗ ꯇꯝꯐꯥ ꯄꯥꯈꯪ ꯂꯝꯕꯣꯏꯕꯗ ꯅꯨꯡꯁꯤ ꯍꯥꯏꯈꯤ꯫ ꯇꯝꯐꯥꯅ ꯑꯁꯨꯝꯅ ꯅꯨꯡꯁꯤ ꯍꯥꯏꯔꯛꯄ ꯃꯇꯝ ꯑꯁꯤꯗ ꯍꯅꯨꯗꯨꯅ ꯂꯩꯔꯝꯕ ꯄꯥꯈꯪ ꯂꯝꯕꯣꯏꯕ ꯑꯁꯤ ꯃꯁꯛ ꯃꯇꯧ ꯐꯖꯈ꯭ꯔꯕ ꯅꯍꯥ ꯄꯥꯈꯪ ꯑꯃ ꯑꯣꯟꯊꯣꯔꯛꯈꯤ꯫ ꯑꯁꯨꯝꯅ ꯅꯨꯃꯤꯠ ꯑꯁꯤꯗꯒꯤ ꯍꯧꯅ
Pakhang Lamboibaa amadi Tampha punsi leipul semduna nungaina panki. Hairang Lairang channelna mayamgidamakta pujarakliba Phungga Wari ngasigi oinadi matang swaida losinjare. Hayeng nungairaba Phungga Wari singa loinana mayam pulap amuk thengnarasi.